ꯃꯌꯥꯝ, ꯑꯩꯈꯣꯏ ꯍꯧꯖꯤꯛ ꯑꯃꯨꯛ ꯃꯃꯥꯒꯤ ꯆꯦꯛꯑꯞ ꯇꯧꯕ ꯆꯠꯇꯣꯔꯦ ꯑꯦꯄꯣꯂꯣ ꯍꯣꯁꯄꯤꯇꯥꯜꯗ꯫ ꯑꯃꯤꯟꯅ ꯒꯥꯔꯤ ꯇꯣꯡꯍꯜꯂꯤ ꯃꯥꯕꯨ꯫ ꯐꯝꯈ꯭ꯔꯦ꯫ ꯈꯔ ꯏꯟꯁꯤꯟꯕꯤꯌꯨ ꯇꯥꯃꯣ꯫ ꯑꯩ ꯊꯣꯡ ꯄꯥꯏ꯫ ꯈꯔ ꯄꯥꯏꯔ ꯏꯟꯁꯤꯟꯕꯤꯌꯨ ꯅꯤꯡꯗ ꯈ꯭ꯋꯥꯡ ꯃꯄꯥꯗꯣ꯫ ꯌꯥꯝ ꯄ꯭ꯔꯣꯕ꯭ꯂꯦꯝꯅꯦ ꯑꯩꯈꯣꯏ ꯏꯃꯥꯒꯤꯁꯨ ꯃꯌꯥꯝ꯫ ꯈꯣꯡꯁꯦ ꯆꯠꯄꯗꯀꯣ꯫ ꯈꯨꯎ ꯑꯃꯗꯤ ꯁꯤꯟꯈ꯭ꯔꯕꯅꯦꯕ꯫ ꯑꯗꯣ ꯁꯤꯟꯗꯕ ꯈꯨꯎꯗꯣ ꯑꯃꯨꯛ ꯆꯤꯡꯕꯅꯦꯕ ꯅꯥꯔꯞꯁꯦ꯫ ꯑꯗꯨꯅ ꯇꯨꯕ ꯈꯣꯠꯄ ꯑꯁ ꯕꯦꯔꯥꯅꯤ꯫ ꯑꯩꯒ ꯑꯃꯤꯠꯀ ꯑꯗꯨꯒ ꯃꯅꯤꯡꯗ ꯃꯃꯥꯗꯨꯁꯨ ꯎꯠꯂꯛꯀꯦꯁꯦ꯫ ꯃꯃꯥꯁꯨ ꯆꯠꯄ ꯍꯧꯔꯦ꯫ ꯃꯃꯥꯅꯦ ꯑꯩꯅꯦ ꯑꯩꯈꯣꯏ ꯑꯍꯨꯝꯅꯤ꯫ ꯑꯗꯣ ꯑꯌꯨꯛꯇꯩꯅ ꯑꯩꯈꯣꯏꯅꯤ ꯆꯠꯄ ꯍꯧꯔꯦ ꯍꯥꯏꯇꯥꯔꯦ꯫ ꯑꯌꯨꯛꯇꯩꯅ ꯑꯩꯈꯣꯏꯒꯤ ꯆꯤꯆꯦꯒꯤ ꯈꯨꯠ ꯁꯣꯛꯄꯅꯤ, ꯆꯤꯆꯦ ꯀꯔꯤꯝ ꯇꯧ ꯌꯥꯗꯕꯅꯤ, ꯑꯩꯈꯣꯏ ꯕꯨꯕꯨꯅ ꯊꯣꯡ ꯊꯥꯛꯄ ꯍꯧꯔꯦ꯫ ꯑꯗꯨꯒ ꯑꯩꯈꯣꯏꯅꯤꯅ ꯆꯤꯆꯦꯒꯤ ꯍꯤꯗꯥꯛ ꯈꯔ ꯐꯪꯗꯕ ꯑꯗꯨ ꯍꯣꯁꯄꯤꯇꯥꯜꯗꯩ ꯆꯠꯂꯒ ꯐꯥꯔꯃꯥꯁꯤꯗꯩ ꯂꯩꯔꯨꯔꯦ꯫ ꯑꯗꯨ ꯍꯤꯗꯥꯛꯈꯩꯗꯣ ꯀꯥꯞꯇꯣꯏꯅꯦ꯫ ꯍꯧꯖꯤꯛ ꯂꯥꯛꯍꯧꯔꯤ ꯍꯥꯏꯇꯥꯔꯦ, ꯏꯟꯖꯦꯛꯁꯟ ꯀꯥꯞꯅꯕꯀꯣ꯫ ꯑꯗꯨ ꯂꯣꯏꯔꯒ ꯑꯃꯨꯛ ꯑꯩꯈꯣꯏ ꯆꯤꯆꯦꯒꯤ ꯃꯆꯥꯅꯨꯄꯥ ꯑꯩꯈꯣꯏ ꯕꯅꯤ ꯊꯤꯜꯂꯨꯔꯦ ꯁ꯭ꯀꯨꯜꯗ꯫ ꯑꯗꯨ ꯂꯣꯏꯔ ꯂꯥꯛꯄꯒ ꯍꯧꯖꯤꯛ ꯗꯣꯛꯇꯔꯗ ꯑꯦꯄꯣꯏꯟꯃꯦꯟ ꯂꯧꯈ꯭ꯔꯦ ꯃꯃꯥꯒꯤꯗꯃꯛꯇꯅ꯫ ꯍꯧꯖꯤꯛ ꯑꯩꯈꯣꯏ ꯑꯦꯄꯣꯂꯣ ꯍꯣꯁꯄꯤꯇꯥꯜ ꯆꯠꯂꯤ ꯍꯥꯏꯕ ꯇꯥꯔꯦ꯫ ꯑꯩꯒꯤ ꯈꯣꯡꯗꯤ ꯌꯦꯡꯕꯕꯨ ꯍꯧꯗ꯭ꯔꯤ꯫ ꯉꯁꯤ ꯁꯤꯁꯤꯡꯁꯦ ꯇꯧꯊꯣꯛꯑꯅꯤ꯫ ꯃꯃꯥꯒꯤꯁꯦ ꯍꯤꯗꯥꯛ ꯊꯥ ꯌꯥꯗꯣꯏꯔꯥ, ꯑꯦꯗꯃꯤꯠ ꯑꯣꯏ ꯇꯥꯗꯣꯏꯔꯥ, ꯑꯗꯨ ꯍꯪꯗꯣꯛꯀꯅꯤ꯫ ꯍꯥꯏꯗꯤ ꯃꯥꯁꯨ ꯆꯠꯄꯗꯣ ꯌꯥꯝ ꯋꯥꯔꯦ, ꯁꯣꯜꯂꯦꯕꯀꯣ꯫ ꯈꯨꯎ ꯑꯃ ꯁꯤꯟꯈꯤꯅꯦꯕꯀꯣ, ꯑꯩꯈꯣꯏꯒꯤ ꯂꯦꯐ ꯁꯥꯏꯠꯀꯤ꯫ ꯑꯗꯨ ꯁꯤꯟꯈꯤꯕ ꯈꯨꯎꯗꯣ ꯅꯠꯇꯕ, ꯑꯐꯕ ꯈꯨꯎꯗꯣ, ꯃꯗꯨꯗꯣ ꯍꯥꯏꯗꯤ ꯈꯞꯄ ꯍꯥꯏꯇꯥꯔꯦ ꯆꯠꯄꯗꯀꯣ꯫ ꯑꯅꯤ ꯑꯍꯨꯝꯔꯛ ꯈꯞꯄ ꯍꯥꯏꯇꯥꯔꯦ꯫ ꯑꯗꯨꯗꯨꯅ ꯕꯦꯔꯥ ꯀꯥꯕ, ꯑꯗꯨꯗꯨꯅ ꯑꯗꯨꯃꯥꯏꯅ ꯇꯧꯔꯒ ꯍꯦꯛꯇ ꯈꯨꯗꯤ ꯊꯤꯔ ꯇꯨꯁꯤꯟꯕꯒꯨꯝꯕ꯫ ꯑꯗꯨꯒ ꯃꯥꯒꯤ ꯁꯣꯜꯗꯔꯒꯤꯗꯁꯨ ꯄ꯭ꯔꯣꯕ꯭ꯂꯦꯝ ꯈꯔ ꯂꯩ, ꯑꯗꯨꯗꯨꯅꯁꯨ ꯈꯨꯠꯇꯣ ꯈꯤꯇꯪ ꯄ꯭ꯔꯣꯕ꯭ꯂꯦꯝ ꯂꯩ꯫ ꯄ꯭ꯔꯣꯕ꯭ꯂꯦꯝꯒꯤ ꯄ꯭ꯔꯣꯕ꯭ꯂꯦꯝ ꯉꯥꯛꯇꯅꯦ ꯃꯌꯥꯝ꯫ ꯑꯗꯨꯅ ꯗꯥꯛꯇꯔꯗꯨꯁꯨ ꯍꯥꯟꯅ ꯈꯨꯎ ꯁꯤꯜꯂꯝꯕꯗꯨꯅꯤ, ꯃꯥꯅ ꯀꯧꯔꯛꯏꯅꯤ꯫ ꯆꯠꯂꯒ ꯌꯦꯡꯉꯒ ꯀꯔꯤ ꯀꯃꯥꯏꯅ ꯇꯧꯕ ꯍꯥꯏꯗꯣ ꯃꯌꯥꯝꯗꯁꯨ ꯈꯪꯍꯜꯂꯛꯀꯦ꯫ ꯑꯗꯨꯗꯤ ꯃꯌꯥꯝ, ꯑꯩꯈꯣꯏ ꯑꯃꯨꯛ ꯆꯠꯄ ꯍꯧꯔꯦ ꯍꯣꯁꯄꯤꯇꯥꯜ꯫ ꯃꯌꯥꯝ, ꯍꯧꯖꯤꯛꯅ ꯑꯩꯈꯣꯏ ꯍꯣꯁꯄꯤꯇꯥꯜ ꯌꯧꯔꯦ꯫ ꯑꯗꯣ ꯍꯣꯁꯄꯤꯇꯥꯜ ꯌꯧꯕꯗ ꯉꯥꯏꯍꯥꯛꯇꯪ ꯉꯥꯏꯅꯕ ꯇꯥꯏ ꯗꯥꯛꯇꯔ ꯌꯦꯡꯕꯒꯤ꯫ ꯑꯗꯣ ꯍꯣꯁꯄꯤꯇꯥꯜꯒꯤ ꯂꯩꯔꯤꯕ ꯍꯦꯜꯄꯔꯈꯩꯅ ꯍ꯭ꯋꯤꯜ ꯆꯤꯌꯔꯗ ꯇꯣꯡꯉꯒ ꯊꯝꯕꯤꯔꯝꯃꯦ꯫ ꯑꯗꯨꯒ ꯃꯃꯥꯁꯨ ꯉꯥꯏꯔꯤ, ꯃꯃꯥꯒꯤ ꯑꯣꯄꯣꯖꯤꯠꯇ ꯑꯩꯅ ꯐꯝꯃ ꯂꯩ꯫ ꯑꯗꯣ ꯏꯃꯥꯁꯨ ꯉꯥꯏꯕꯗ ꯋꯥꯏ, ꯃꯥꯏ ꯁꯛꯇꯝ ꯎꯕꯗ ꯈꯪꯉꯦ꯫ ꯑꯗꯣ ꯅꯨꯡꯁꯨ ꯅꯨꯡꯉꯥꯏꯇꯦ ꯍꯥꯏꯇꯥꯔꯦ, ꯁꯨꯃꯥꯏꯅ ꯀꯨꯏꯅꯒ ꯏꯃꯥꯗ ꯉꯥꯏꯍꯟ ꯊꯝꯕꯁꯦ꯫ ꯑꯗꯣ ꯑꯩꯗꯤ ꯀꯔꯤ ꯇꯧꯅꯤ ꯃꯌꯥꯝ, ꯃꯇꯝ ꯍꯥꯏꯕ ꯂꯩ, ꯃꯌꯥꯝꯁꯨ ꯌꯦꯡ ꯂꯥꯛꯄꯅꯤꯅ꯫ ꯑꯗꯣ ꯉꯥꯏꯍꯥꯛꯇꯪ ꯉꯥꯏꯃꯤꯟꯅꯔꯦ ꯏꯃꯥꯒ ꯑꯩꯈꯣꯏꯅꯤ꯫ ꯑꯗꯨ ꯃꯇꯨꯡꯗ ꯗꯥꯛꯇꯔꯗ ꯑꯃꯨꯛ ꯌꯦꯡꯕ ꯆꯪꯕ ꯍꯥꯏꯗꯨꯅꯤ꯫ ꯑꯗꯣ ꯏꯃꯥ ꯉꯥꯏꯔꯤꯀꯥꯟꯗ ꯑꯩꯅ ꯅꯨꯡꯁꯤꯗꯅ ꯚꯤꯗꯤꯑꯣꯁꯦ ꯅꯝꯃꯛꯄꯅꯤ꯫ ꯃꯔꯝꯗꯤ ꯏꯃꯥꯅ ꯑꯍꯟ ꯑꯣꯏꯁꯤꯜꯂꯛꯄ ꯍꯥꯏꯁꯦ ꯃꯌꯥꯝ, ꯑꯗꯨꯒ ꯁꯣꯜꯂꯛꯄ ꯍꯥꯏꯁꯦ ꯋꯥꯈꯜ ꯄꯨꯛꯅꯤꯡ ꯌꯥꯝ ꯅꯨꯡꯁꯤ ꯍꯥꯏꯇꯥꯔꯦ꯫ ꯑꯗꯨꯅ ꯌꯥꯝ ꯐꯍꯟꯅꯤꯡꯉꯦ, ꯌꯥꯝ ꯊꯨꯅ ꯐꯕꯁꯨ ꯑꯣꯏꯖꯒꯦ ꯃꯌꯥꯝꯒꯤ ꯋꯤꯁꯇꯒꯤ꯫ ꯃꯥꯒꯤ ꯍꯧꯖꯤꯛ ꯍꯥꯏꯔꯤꯕ ꯈꯣꯡ ꯅꯥꯝꯃ ꯌꯦꯠꯀꯤꯁꯦ ꯆꯠꯄꯗ ꯈꯞꯄꯤꯁꯦ, ꯃꯁꯤ ꯅꯥꯔꯚꯀꯤ ꯄ꯭ꯔꯣꯕ꯭ꯂꯦꯝꯔꯥ ꯀꯔꯤꯅꯣ, ꯃꯗꯨ ꯐꯖꯅ ꯀꯨꯞꯅ ꯌꯦꯡꯒꯦꯅ ꯂꯥꯛꯄꯅꯦ꯫ ꯑꯗꯨ ꯃꯇꯨꯡꯗ ꯃꯈꯥ ꯇꯥꯕ ꯍꯤꯗꯥꯛꯅ ꯐꯒꯗꯣꯏꯔꯥ ꯅꯠꯇ꯭ꯔꯒ ꯂꯩꯕ ꯇꯥꯗꯣꯏꯔꯥ ꯍꯥꯏꯗꯣ ꯍꯪꯗꯣꯛꯑꯅꯤ꯫ ꯑꯗꯨꯒ ꯑꯩꯈꯣꯏ ꯃꯇꯝ ꯂꯥꯛꯄ ꯐꯥꯎꯗ ꯉꯥꯏꯔꯅꯤ ꯍꯥꯏꯇꯥꯔꯦ꯫ ꯍꯧꯖꯤꯛ ꯃꯌꯥꯝ ꯗꯥꯛꯇꯔ ꯃꯅꯥꯛꯇ ꯉꯥꯏꯖꯔꯤ꯫ ꯃꯌꯥꯝ, ꯑꯩꯅ ꯁꯣꯝꯗ ꯁꯪꯉꯤ ꯀꯟꯅ, ꯏꯃꯥꯒꯤ ꯑꯣꯄꯣꯖꯤꯠꯇꯅꯦ ꯑꯩꯅ ꯂꯩꯔꯤꯁꯦ꯫ ꯑꯗꯣ ꯑꯩꯁꯨ ꯉꯁꯥꯏꯗꯒꯤ ꯂꯦꯞꯄ ꯃꯇꯨꯡꯗ ꯍꯧꯖꯤꯛꯇ ꯐꯝꯕ ꯐꯪꯉꯤꯅꯤ ꯍꯥꯏꯕ ꯇꯥꯔꯦ꯫ ꯑꯗꯣ ꯀꯨꯏꯅ ꯂꯦꯞꯄ ꯌꯥꯕ ꯂꯦꯞꯄꯦ, ꯍꯧꯖꯤꯛꯇ ꯐꯝꯕ ꯐꯪꯉꯦ꯫ ꯑꯗꯣ ꯃꯌꯥꯝ ꯉꯥꯏꯃꯤꯟꯅꯔꯁꯤ, ꯑꯗꯨꯒ ꯗꯥꯛꯇꯔ ꯃꯅꯥꯛ ꯐꯥꯎ ꯆꯠꯂꯀꯥꯟꯗ ꯗꯥꯛꯇꯔꯅ ꯀꯩ ꯍꯥꯏꯔꯛꯏ ꯃꯌꯥꯝꯗ ꯑꯃꯨꯛ ꯁꯤꯌꯥꯔ ꯇꯧꯖꯔꯛꯑꯒꯦ ꯃꯌꯥꯝ꯫ ꯃꯌꯥꯝ ꯑꯩꯈꯣꯏ ꯌꯦꯡꯗꯅ, ꯍꯥꯏꯗꯤ ꯎꯆꯤꯟ ꯅꯥꯆꯤꯟꯅ ꯂꯣꯏꯁꯤꯜꯂ ꯂꯥꯛꯑꯦ ꯍꯥꯏꯇꯥꯔꯦ꯫ ꯃꯇꯝ ꯌꯥꯝ ꯆꯪꯈꯔꯦ꯫ ꯑꯗꯨꯒ ꯃꯅꯤꯄꯨꯔꯗꯒꯤꯁꯨ ꯏꯆꯦ ꯑꯃ ꯊꯦꯡꯅꯩ꯫ ꯃꯥꯒꯤ ꯇ꯭ꯔꯤꯠꯃꯦꯟꯒꯤ ꯂꯥꯛꯄꯅꯦ, ꯃꯥꯏ ꯐꯦꯃꯤꯂꯤ꯫ ꯑꯗꯨꯒ ꯗꯗꯥ ꯑꯃꯁꯨ ꯊꯦꯡꯅꯩ꯫ ꯑꯗꯨꯃꯥꯏꯅ ꯑꯩꯈꯣꯏ ꯃꯔꯤ ꯂꯥꯞꯅꯔꯒ ꯁꯨꯃꯥꯏꯅ ꯃꯩꯇꯩ ꯃꯁꯦꯟ ꯊꯦꯡꯅꯕꯁꯦ ꯌꯥꯝ ꯅꯨꯡꯉꯥꯏ, ꯌꯥꯝ ꯅꯨꯡꯁꯤ ꯍꯥꯏꯇꯥꯔꯦ꯫ ꯑꯗꯨꯝ ꯊꯣꯛꯄꯨ ꯊꯣꯛꯑꯗꯤ ꯒꯨꯍꯥꯇꯤꯗ ꯂꯩꯒꯟꯕꯅꯤꯅ ꯑꯗꯨꯝ ꯊꯦꯡꯅꯩ ꯍꯥꯏꯇꯥꯔꯦ꯫ ꯌꯥꯝ ꯍꯔꯥꯎꯋꯦ꯫ ꯑꯩꯅꯁꯨ ꯎꯔꯒ ꯍꯔꯥꯎ ꯍꯔꯥꯎ ꯀꯧꯕꯤꯔꯛꯄ꯫ ꯑꯗꯨꯒ ꯃꯃꯥꯒꯤꯗꯤ ꯑꯩꯈꯣꯏ ꯅ꯭ꯌꯨꯔꯣꯂꯣꯖꯤꯁꯇ ꯌꯦꯡꯉꯒ ꯍꯤꯗꯥꯛ ꯊꯥꯔꯛꯑꯦ꯫ ꯃꯁꯤ ꯀꯣꯔꯁ ꯆꯥꯔꯒ ꯃꯥꯒꯤ ꯍꯧꯖꯤꯛꯀꯤ ꯆꯠꯄꯗ ꯑꯗꯨꯒ ꯁꯤꯡꯂꯤ ꯅꯥꯎꯔꯤꯒꯤ ꯄ꯭ꯔꯣꯕ꯭ꯂꯦꯝ ꯑꯣꯏꯗꯣ ꯃꯗꯨ ꯏꯝꯄ꯭ꯔꯨꯞ ꯑꯣꯏꯕ꯭ꯔꯥ ꯌꯦꯡꯁꯦꯅ ꯀꯣꯔꯁ ꯊꯥꯔꯛꯑꯦ꯫ ꯑꯗꯨꯒ ꯁꯣꯝꯗ ꯑꯃꯤꯠꯁꯨ ꯆꯥꯛ ꯌꯥꯝ ꯂꯥꯝꯃꯦ ꯍꯥꯏ꯫ ꯃꯥ ꯉꯁꯤ ꯄꯥꯔꯀꯤꯡꯗ ꯃꯤꯒ ꯐꯨꯅꯔꯝꯗ꯭ꯔꯦ ꯉꯁꯤ꯫ ꯄꯥꯔꯀꯤꯡꯗ ꯄꯨꯡꯗ 30 ꯍꯥꯏꯖꯥꯠꯅꯤ, ꯃꯥꯅ ꯄꯨꯡ ꯈꯨꯗꯤꯡ 30 ꯍꯥꯏꯕꯗꯣ꯫ ꯄꯨꯡ 3ꯗ 90 ꯑꯣꯏ ꯂꯩꯔꯝꯃꯦ, ꯑꯃꯤꯠꯀ ꯀꯥꯎꯅꯈꯤꯗꯦ꯫ ꯑꯃꯤꯠ, ꯅꯪ ꯐꯨꯔꯝꯗ꯭ꯔꯕ ꯀꯩꯅꯣ ꯃꯤꯅ? ꯍꯥ? ꯐꯨꯒꯥꯏꯔꯝꯗ꯭ꯔꯕꯣ? ꯃꯃꯥꯁꯨ ꯆꯥꯛ ꯌꯥꯝ ꯂꯥꯝꯃꯦ, ꯁꯣꯝꯗ ꯃꯥ ꯄꯠꯊꯗꯅ ꯂꯩꯔꯦ꯫ ꯄꯨꯡ 3 ꯃꯅꯥꯛꯇꯤ ꯃꯥꯁꯨ ꯐꯖꯅ ꯐꯝꯃꯒ ꯉꯥꯏꯔꯦ, ꯑꯩꯁꯨ ꯉꯥꯏꯔꯦ꯫ ꯑꯩꯒ ꯃꯃꯥꯒ ꯑꯩꯅ ꯂꯥꯏꯌꯦꯡꯕ ꯄꯨꯔꯛꯏꯕ ꯃꯤꯁꯦ ꯍ꯭ꯋꯤꯜ ꯆꯤꯌꯔꯗ ꯐꯝꯍꯜꯂꯒ, ꯑꯗꯨꯒ ꯑꯩꯕꯨ ꯎꯕꯗ ꯃꯌꯥꯝꯁꯦ ꯄꯨꯔꯥ ꯌꯦꯡꯅꯕꯖꯥꯠꯅꯤ, "ꯀꯩꯅꯣ ꯇꯧꯔꯤꯁꯦꯅ?" ꯑꯗꯨꯕꯨ ꯀꯩꯝꯇ ꯈꯟꯗꯦꯗ, ꯑꯗꯨꯝ ꯃꯃꯥꯒꯤ ꯌꯦꯡꯐꯝ ꯊꯣꯛꯄ ꯌꯦꯡꯉꯦ, ꯑꯗꯨꯒ ꯑꯗꯨꯃꯥꯏꯅ ꯇꯧꯔꯒ ꯑꯩꯈꯣꯏꯅ ꯌꯦꯡꯊꯣꯛꯑꯒ ꯂꯥꯛꯑꯦ ꯍꯥꯏꯇꯥꯔꯦ꯫ ꯍꯧꯖꯤꯛ ꯃꯥꯒꯤ ꯍꯤꯗꯥꯛ ꯊꯥꯕ ꯍꯧꯔꯅꯤ, ꯑꯗꯨꯒ ꯑꯩꯒꯤꯁꯨ ꯑꯃꯨꯛꯀ ꯍꯌꯦꯡꯗꯒꯤ ꯑꯩꯒꯤ ꯈꯣꯡꯒꯤ ꯑꯃꯨꯛ ꯇ꯭ꯔꯤꯠꯃꯦꯟ ꯇꯧꯕ ꯍꯧꯔꯅꯤ ꯍꯥꯏꯕ ꯇꯥꯔꯦ ꯃꯌꯥꯝ꯫ ꯃꯃꯥꯕꯨ ꯉꯁꯤ ꯇ꯭ꯔꯤꯠꯃꯦꯟ ꯇꯧꯕ ꯄꯨꯔꯦ ꯍꯥꯏꯕ ꯕ꯭ꯂꯣꯛꯅꯤ꯫ ꯑꯗꯨꯅ ꯕ꯭ꯂꯣꯛꯁꯦ ꯂꯣꯏꯁꯤꯟꯖꯔꯒꯦ꯫ ꯃꯃꯥꯗ ꯕꯥꯏ ꯕꯥꯏ ꯇꯧꯍꯜꯂꯒꯦꯀꯣ ꯃꯌꯥꯝ꯫ ꯃꯃꯥ, ꯕꯥꯏ ꯕꯥꯏ꯫ ꯑꯃꯤꯠꯇꯤ? ꯕꯥꯏ, ꯑꯃꯤꯠ꯫ ꯕꯥꯏ ꯕꯥꯏ꯫